ꯂꯥꯛꯆꯔꯤꯕꯁꯦ ꯑꯩꯈꯣꯏꯒꯤ ꯑꯋꯥꯃꯟ ꯍꯪꯕ ꯂꯥꯛꯆꯕꯅꯤ꯫ ꯇꯁꯦꯡꯅ ꯑꯩꯈꯣꯏ ꯍꯥꯌꯔ ꯁꯦꯀꯦꯟꯗꯔꯤ ꯁ꯭ꯀꯨꯜꯒꯤ ꯑꯣꯖꯥ ꯉꯥꯛꯇꯅꯤ, ꯍꯥꯌꯔ ꯁꯦꯀꯦꯟꯗꯔꯤꯒꯤ ꯂꯦꯛꯆꯔꯔꯅꯤ, 2018ꯗ ꯈꯟꯈꯤꯕ꯫ ꯑꯗꯨꯒ ꯑꯩꯈꯣꯏꯁꯦ ꯔꯤꯒꯨꯂꯔ ꯇꯥꯕꯤꯈ꯭ꯔꯦ 2023ꯒꯤ, 22ꯗ ꯇꯥꯔꯦ, ꯑꯗꯨꯒ 23ꯒꯤ 1st ꯑꯦꯄ꯭ꯔꯤꯜꯗꯒꯤ ꯑꯩꯈꯣꯏꯁꯦ ꯀꯩꯅꯣ ꯔꯤꯒꯨꯂꯔꯒꯤ ꯄꯦ ꯐꯪꯒꯅꯤ ꯍꯥꯏꯔꯦ꯫ ꯄꯦ ꯐꯪꯒꯅꯤ ꯍꯥꯏꯕꯁꯦ ꯌꯥꯝ ꯀꯨꯏꯔꯦ ꯍꯥꯏꯕꯤꯕꯁꯦ, ꯑꯗꯨ ꯍꯧꯖꯤꯛ ꯐꯥꯎꯕ ꯄꯦꯁꯦ ꯄꯤꯕꯤꯗꯗꯅ ꯑꯩꯈꯣꯏꯗ ꯂꯩꯔꯦ꯫ ꯂꯩꯕꯗꯒꯤ ꯑꯩꯈꯣꯏꯁꯦ ꯌꯥꯝ ꯋꯥꯅ ꯑꯃꯨꯛ ꯇꯥꯟꯖꯗꯅ, ꯑꯃꯨꯛ ꯑꯦꯖꯤꯇꯦꯠ ꯇꯧꯗꯅ, ꯉꯁꯥꯏꯒꯤ ꯁꯦꯀ꯭ꯔꯦꯇꯔꯤꯌꯦꯠꯇ ꯀꯅꯥ ꯑꯉꯝꯕ ꯑꯊꯧ ꯃꯌꯥꯝꯗ ꯆꯠꯂꯒ ꯑꯩꯈꯣꯏ ꯍꯥꯏꯖꯔꯨꯕꯗꯒꯤꯗꯤ ꯃꯣꯏꯅ, "ꯐꯔꯦ, ꯅꯣꯏꯒꯤ MGLꯗꯤ ꯂꯩꯇ꯭ꯔꯤ, ꯄꯣꯁꯇꯤꯡꯗꯤ ꯄꯤꯕ ꯉꯝꯈꯤꯔꯣꯏ, MGL relaxation ꯇꯧꯔꯒ ꯅꯈꯣꯏꯒꯤ ꯄꯦꯁꯦ ꯑꯩꯈꯣꯏ ꯄꯤꯅꯕ ꯇꯧꯔꯒꯦ ꯊ꯭ꯔꯤ ꯏꯟꯁꯇꯣꯜꯃꯦꯟꯗ" ꯍꯥꯏꯅ ꯍꯥꯏꯕꯤꯔꯛꯑꯦ ꯃꯣꯏꯅ꯫ ꯐꯔꯦ ꯍꯥꯏꯗꯅ ꯀꯔꯝ ꯀꯥꯟꯗ ꯍꯥꯏꯅ ꯑꯣꯔꯗꯔ ꯊꯣꯛꯄꯤꯔꯦ, ꯑꯣꯔꯗꯔꯁꯨ ꯊꯣꯛꯄꯤꯔꯦ꯫ ꯑꯗꯨ ꯏꯟꯁꯇꯣꯜꯃꯦꯟꯁꯦ ꯑꯦꯄ꯭ꯔꯤꯜꯅꯦ, ꯃꯦꯅꯦ, ꯖꯨꯟꯅꯦ꯫ ꯑꯗꯨꯒ ꯏꯟꯁꯇꯣꯜꯃꯦꯟ ꯊꯣꯛꯑ ꯃꯇꯨꯡꯗ ꯑꯩꯈꯣꯏꯁꯦ ꯌꯥꯝ ꯅꯨꯡꯉꯥꯏꯅ ꯍꯔꯥꯎꯗꯅ ꯒꯣꯚꯔꯟꯃꯦꯟꯗ ꯊꯥꯖꯕ ꯊꯝꯃꯒ ꯉꯁꯤ ꯐꯥꯎꯕ ꯂꯥꯛꯄꯅꯦ꯫ ꯑꯦꯄ꯭ꯔꯤꯜ ꯂꯣꯏꯁꯤꯜꯂꯦ, ꯃꯦ ꯂꯣꯏꯁꯤꯜꯂꯛꯀꯗꯧꯔꯦ, ꯑꯩꯈꯣꯏꯒꯤ ꯍꯧꯖꯤꯛꯀꯤ ꯇꯣꯂꯣꯞꯀꯤ ꯋꯥ ꯑꯃ ꯐꯥꯎꯕ ꯂꯩꯇ꯭ꯔꯦ꯫ ꯍꯧꯖꯤꯛ ꯑꯩꯈꯣꯏꯅ 1 ꯌꯔꯒꯤ, 1.5 ꯌꯔ ꯁꯨꯔꯕꯅꯦ ꯑꯩꯈꯣꯏꯒꯤ ꯇꯣꯂꯣꯞ ꯐꯪꯗ꯭ꯔꯤꯕꯁꯦ꯫ 1.5 ꯌꯔꯁꯤꯗ ꯑꯩꯈꯣꯏꯅ ꯑꯁꯨꯛ ꯋꯥꯅ ꯍꯣꯠꯅꯔꯕꯁꯤꯗ ꯐꯥꯎꯕ ꯑꯩꯈꯣꯏꯒꯤ ꯇꯣꯂꯣꯞꯁꯦ ꯄꯤꯌꯨ ꯍꯥꯏꯕꯁꯦ ꯌꯥꯗ꯭ꯔꯦ꯫ ꯌꯥꯗꯕꯗꯒꯤꯗꯤ ꯉꯁꯤ ꯑꯣꯖꯥ ꯃꯌꯥꯝꯁꯤꯡꯁꯦ ꯆꯥꯛꯈꯨꯝ ꯃꯩ ꯃꯨꯠꯇ꯭ꯔꯦ, ꯃꯩ ꯃꯨꯠꯂꯦ, ꯁꯣꯔꯤ, ꯆꯥꯛꯈꯨꯝ ꯃꯩ ꯃꯨꯠꯂꯦ꯫ ꯑꯗꯨꯛꯀꯤ ꯃꯇꯤꯛ ꯋꯥꯔꯦ ꯑꯩꯈꯣꯏꯁꯦ, ꯋꯥꯕ ꯍꯥꯏꯕꯕꯨ ꯉꯝꯈꯩ ꯂꯩꯇꯅ ꯋꯥꯕ ꯍꯥꯏꯁꯦ, ꯋꯥꯃꯟꯗꯅ ꯑꯣꯖꯥ ꯃꯌꯥꯝꯁꯦ ꯊꯣꯔꯛꯑꯒ ꯉꯁꯤ ꯗꯥꯏꯔꯦꯛꯇꯣꯔꯦꯠꯀꯤ ꯑꯣꯐꯤꯁꯁꯤꯗ ꯑꯩꯈꯣꯏ ꯄꯦꯟꯗꯕꯁꯦ ꯐꯣꯡꯗꯣꯛꯑꯒ ꯑꯩꯈꯣꯏꯒꯤ ꯑꯋꯥꯃꯟ ꯄꯤꯕꯤꯌꯨ, ꯑꯩꯈꯣꯏꯁꯦ ꯑꯗꯨꯛꯀꯤ ꯃꯇꯤꯛ ꯋꯥꯔꯦ ꯍꯥꯏꯖꯕ ꯑꯩꯈꯣꯏ ꯂꯥꯛꯆꯕꯅꯦ ꯉꯁꯤꯁꯦ꯫ ꯏꯂꯦꯛꯁꯟꯒꯤ ꯗ꯭ꯌꯨꯇꯤ ꯆꯠꯂꯤꯕ ꯈꯣꯠꯂꯤꯕ꯫ ꯇꯧꯕꯗ ꯑꯩꯈꯣꯏꯅ ꯑꯣꯖꯥ ꯑꯃ ꯑꯣꯏꯅ ꯖꯣꯏꯟ ꯇꯧꯔꯛꯄꯗꯒꯤ ꯉꯁꯤ ꯐꯥꯎꯗ ꯑꯩꯈꯣꯏꯒꯤ ꯗ꯭ꯌꯨꯇꯤ ꯋꯦꯜ ꯄꯔꯐꯣꯔꯝ ꯇꯧꯖꯔꯤ꯫ ꯇꯣꯂꯣꯞ ꯐꯪꯉꯕꯁꯨ ꯐꯪꯗ꯭ꯔꯕꯁꯨ ꯑꯩꯈꯣꯏꯒꯤ ꯔꯦꯁꯄꯣꯟꯁꯤꯕꯤꯂꯤꯇꯤꯗꯤ ꯉꯥꯛꯇꯕ ꯌꯥꯗꯦ ꯍꯥꯏꯗꯨꯅ ꯑꯣꯖꯥ ꯑꯃ ꯑꯣꯏꯕꯒꯤ ꯑꯩꯈꯣꯏꯒꯤ ꯄ꯭ꯔꯣꯐꯦꯁꯅꯦꯜ ꯏꯊꯤꯛꯁ ꯑꯃꯒꯤ ꯃꯈꯥꯗ ꯑꯩꯈꯣꯏ ꯄꯔꯐꯣꯔꯝ ꯇꯧꯔ ꯂꯥꯛꯄꯅꯤ꯫ ꯑꯗꯨꯒ ꯂꯣꯏꯅꯅ ꯍꯟꯗꯛꯀꯤ ꯅꯧꯅ ꯉꯔꯥꯡꯇ ꯍꯥꯏꯗꯣꯛꯈ꯭ꯔꯤꯕ ꯀꯥꯎꯟꯁꯤꯜꯒꯤ ꯑꯦꯛꯖꯥꯝ, ꯑꯩꯈꯣꯏ paper setting, evaluation, exam duty perform ꯇꯧꯔꯦ꯫ ꯏꯂꯦꯛꯁꯟ ꯀꯟꯗꯛ ꯇꯧꯈꯤꯕ ꯏꯂꯦꯛꯁꯟ ꯃꯇꯝ ꯆꯥꯅ ꯑꯩꯈꯣꯏ ꯑꯣꯖꯥ ꯈꯨꯗꯤꯡꯃꯛ ꯄꯔꯐꯣꯔꯝ ꯇꯧꯔꯒ ꯂꯩꯔꯤ꯫ ꯌꯥꯝꯅ ꯂꯥꯏꯕꯛ ꯊꯤꯕꯗꯤ ꯉꯁꯤ ꯄ꯭ꯔꯤꯊꯤꯕꯤꯗꯁꯨ ꯊꯣꯛꯑꯝꯃꯣꯏ, ꯑꯁꯤꯒꯨꯝꯕ ꯑꯣꯖꯥꯁꯤꯡꯒꯤ ꯆꯍꯤ ꯑꯃ ꯍꯦꯟꯅ, ꯆꯍꯤ ꯑꯃ ꯃꯈꯥꯏꯕꯨ ꯇꯣꯂꯣꯞ ꯄꯤꯗꯅ ꯑꯣꯖꯥꯁꯤꯡꯕꯨ ꯅꯝꯍꯠꯄꯤꯔꯒ ꯊꯝꯕꯤꯕ ꯍꯥꯏꯕꯁꯦ ꯋꯥꯔꯜꯒꯤ ꯍꯤꯁꯇ꯭ꯔꯤꯗꯁꯨ ꯉꯁꯤ ꯃꯅꯤꯄꯨꯔꯗ ꯊꯣꯛꯏꯕ ꯑꯩꯈꯣꯏꯒꯤ ꯍꯥꯌꯔ ꯁꯦꯀꯦꯟꯗꯔꯤ ꯂꯦꯛꯆꯔ 2018ꯒꯤ ꯕꯦꯆꯁꯤꯅ ꯑꯍꯥꯟꯕꯅꯤ ꯍꯥꯏꯅ ꯑꯩꯅ ꯂꯧꯖꯒꯦ꯫ ꯑꯃ ꯑꯣꯏꯅ ꯑꯩ ꯏꯁꯥꯅ ꯀꯟꯁꯔꯟ ꯑꯣꯊꯣꯔꯤꯇꯤꯗ ꯔꯤꯀ꯭ꯋꯦꯁ ꯇꯧꯖꯔꯤ, ꯃꯔꯝ ꯃꯗꯨꯗꯤ ꯀꯟꯁꯔꯟ ꯑꯣꯊꯣꯔꯤꯇꯤꯗ ꯂꯩꯕꯤꯔꯕ ꯑꯩꯈꯣꯏꯒꯤ ꯑꯣꯅꯔꯦꯕꯜ ꯆꯤꯐ ꯃꯤꯅꯤꯁꯇꯔ ꯄꯥꯕꯨꯡ ꯑꯃꯗꯤ ꯏꯖꯨꯀꯦꯁꯟ ꯃꯤꯅꯤꯁꯇꯔ, ꯑꯩꯈꯣꯏ ꯔꯦꯁꯄꯦꯛꯇꯦꯠ ꯗꯥꯏꯔꯦꯛꯇꯔꯁ, ꯀꯃꯤꯁꯅꯔ, ꯀꯟꯁꯔꯟ ꯑꯣꯊꯣꯔꯤꯇꯤꯁꯤꯡꯅ ꯑꯩꯈꯣꯏꯒꯤ ꯏꯁꯨ ꯑꯁꯤꯕꯨ ꯈꯟꯅꯕꯤꯔꯒ ꯑꯊꯨꯕ ꯃꯇꯝꯗ ꯑꯩꯈꯣꯏ ꯇꯣꯂꯣꯞ ꯄꯤꯊꯣꯛꯄꯤꯌꯨ, ꯅꯠꯇ꯭ꯔꯕꯗꯤ ꯑꯩꯈꯣꯏꯒꯤ ꯃꯈꯥ ꯇꯥꯕ ꯈꯣꯡꯖꯪ ꯆꯪꯁꯤꯜꯂꯛꯂꯣꯏ ꯍꯥꯏꯅꯤꯡꯉꯥꯏ ꯂꯩꯇꯦ ꯍꯥꯏꯕꯁꯤ ꯍꯥꯏꯖꯔꯒ ꯃꯌꯥꯝꯒꯤ ꯃꯐꯝꯗꯒꯤ꯫